ꯄꯥꯎꯔꯧ 19ꯒꯤ 20-23ꯗ ꯑꯁꯨꯝꯅ ꯍꯥꯏꯔꯤ: ꯁꯤꯕ ꯑꯃꯁꯨꯡ ꯍꯤꯡꯕꯗꯤ ꯂꯩꯒꯤ ꯄꯥꯡꯒꯜꯗ ꯂꯩ꯫ ꯂꯩ ꯑꯁꯤ ꯑꯄꯤꯛꯄ ꯍꯛꯆꯥꯡꯒꯤ ꯀꯌꯥꯠ ꯑꯃ ꯑꯣꯏꯖꯔꯕꯁꯨ ꯃꯁꯤꯒꯤ ꯄꯥꯡꯒꯜꯗꯤ ꯌꯥꯝꯅ ꯀꯜꯂꯤ꯫ ꯈꯣꯡꯅ ꯈꯨꯠꯅ ꯊꯥꯡꯅ ꯇꯦꯟꯅ ꯄꯤꯕ ꯆꯩꯅꯥꯗꯤ ꯃꯤꯀꯨꯞ ꯈꯔ ꯃꯇꯝ ꯈꯔ ꯅꯥꯔꯝꯂꯒ ꯑꯗꯨꯃꯛ ꯐꯈꯤ꯫ ꯑꯗꯨꯕꯨ ꯂꯩꯗꯒꯤ ꯊꯣꯔꯛꯄ ꯋꯥꯍꯩꯅ ꯄꯤꯔꯛꯄ ꯆꯩꯅꯥꯗꯤ ꯆꯍꯤ ꯀꯌꯥ ꯃꯇꯝ ꯀꯌꯥ ꯐꯍꯟꯅꯕ ꯍꯣꯠꯅꯔꯕꯁꯨ ꯐꯍꯟꯅꯕ ꯍꯣꯠꯅꯕꯗ ꯇꯔꯥꯏ ꯇꯔꯥꯏꯅ ꯍꯦꯛꯇꯃꯛ ꯑꯣꯏꯊꯣꯛꯇꯦ꯫ ꯃꯔꯝ ꯑꯗꯨꯅ ꯑꯗꯣꯝꯅ ꯉꯥꯡꯂꯤꯕ ꯋꯥ ꯑꯗꯨ ꯆꯦꯛꯁꯤꯟꯕꯤꯌꯨ꯫ ꯑꯗꯣꯝꯅ ꯉꯥꯡꯂꯤꯕ ꯋꯥ ꯑꯗꯨꯅ ꯃꯔꯝ ꯑꯣꯏꯔꯒ ꯀꯅꯥꯒꯨꯝꯕꯒꯤ ꯄꯨꯟꯁꯤ ꯍꯤꯡꯕ ꯌꯥꯏ, ꯃꯥꯡꯕ ꯌꯥꯏ꯫ ꯑꯩꯈꯣꯏꯅ ꯋꯥ ꯌꯥꯝꯅ ꯉꯥꯡꯂꯤꯕ ꯃꯈꯩ ꯑꯁꯣꯏꯕ ꯌꯥꯝꯃꯤ, ꯂꯪꯖꯕ ꯋꯥꯠꯇꯦ꯫ ꯑꯩꯈꯣꯏꯒꯤ ꯑꯁꯣꯏꯕꯁꯤꯡꯗ ꯂꯥꯏ ꯐꯠꯇꯕꯅ ꯈꯨꯗꯣꯡꯆꯥꯕ ꯂꯧꯗꯨꯅ ꯑꯩꯈꯣꯏꯒꯤ ꯄꯨꯟꯁꯤꯕꯨ ꯃꯥꯡꯍꯟꯅꯕ ꯍꯣꯠꯅꯔꯤ꯫